ꯂꯩꯕꯥꯛ ꯑꯁꯤꯒꯤ ꯂꯣ ꯀꯥꯏꯅ ꯉꯝꯈꯩ ꯂꯥꯟꯁꯤꯜꯂꯛꯂꯤꯕ ꯃꯤꯇꯣꯞꯁꯤꯡ ꯏꯂꯦꯛꯇꯣꯔꯦꯜ ꯔꯣꯜꯗꯒꯤ ꯂꯧꯊꯣꯛꯄꯗ ꯅꯠꯇꯅ ꯂꯥꯛꯀꯗꯧꯔꯤꯕ ꯆꯍꯤ 5 ꯑꯁꯤꯒꯤ ꯃꯅꯨꯡꯗ ꯂꯩꯕꯥꯛ ꯑꯁꯤꯗꯒꯤ ꯇꯥꯟꯊꯣꯛꯂꯒꯅꯤ ꯍꯥꯏꯅ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯐꯣꯡꯗꯣꯛꯄ ꯄꯥꯎ ꯑꯃ ꯌꯥꯎꯔꯦ ꯑꯣꯖꯥ꯫ ꯄꯥꯎꯁꯤꯒ ꯃꯔꯤ ꯂꯩꯅꯅ ꯑꯩꯈꯣꯏꯒꯤ ꯂꯩꯕꯥꯛ ꯑꯁꯤꯗ ꯑꯥꯏꯟ ꯀꯥꯏꯅ ꯆꯪꯉꯛꯄꯒꯤ ꯃꯤꯑꯣꯏꯁꯤꯡꯗ ꯇꯣꯉꯥꯟ ꯇꯣꯉꯥꯟꯕ ꯑꯦꯛꯁꯟꯅꯆꯤꯡꯕ ꯇꯣꯉꯥꯟ ꯇꯣꯉꯥꯟꯕ ꯊꯕꯛ ꯂꯧꯈꯠꯀꯅꯤ ꯍꯥꯏꯕꯒꯤ ꯃꯇꯥꯡꯗ ꯃꯃꯥꯡꯗꯁꯨ ꯋꯥꯐꯝ ꯀꯌꯥ ꯑꯃ ꯊꯝꯕꯤꯈ꯭ꯔꯦ꯫ ꯍꯟꯗꯛꯁꯨ ꯁꯨꯃꯥꯏꯅ ꯂꯥꯛꯄꯁꯤꯗ ꯑꯣꯖꯥꯒꯤ ꯑꯣꯏꯕ ꯑꯣꯄꯤꯅꯤꯌꯟꯗ, ꯋꯥꯐꯝꯗ ꯀꯔꯤꯗꯤ ꯊꯝꯕꯤꯅꯤꯡꯉꯤ? ꯑꯃꯤꯠ ꯁꯥꯍꯁꯤ ꯌꯥꯝꯅ ꯁꯤꯒꯤ ꯌꯥꯝ ꯀꯟꯁꯔꯟ ꯑꯣꯏꯕ, ꯁꯤꯒꯤ ꯏꯁꯨꯁꯤꯗ ꯌꯥꯝꯅ ꯀꯟꯁꯔꯟ ꯑꯣꯏꯕꯗꯧꯅꯗꯤ ꯇꯧꯏ꯫ ꯑꯗꯣ ꯑꯁꯥꯝꯒꯤ ꯑꯣꯏꯕ ꯋꯥꯐꯝ ꯃꯌꯥꯝ ꯑꯃ ꯍꯥꯏꯈ꯭ꯔꯦ, ꯑꯗꯒꯤ ꯃꯅꯤꯄꯨꯔꯒꯤ ꯑꯣꯏꯕ ꯋꯥꯐꯝꯗꯁꯨ ꯈꯔ ꯍꯥꯏꯈꯤꯕ ꯂꯩꯔꯦ꯫ ꯇꯧꯕꯇꯗꯤ ꯊꯕꯛ ꯑꯣꯏꯅ ꯐꯖꯅ ꯑꯣꯟꯊꯣꯛꯅꯕ ꯍꯣꯠꯅꯕꯒꯤ ꯁꯤꯒꯤ ꯏꯝꯄ꯭ꯂꯤꯃꯦꯟꯇꯦꯁꯟꯒꯤ ꯄꯥꯔꯠꯁꯦ, ꯃꯁ꯭ꯋꯥꯏꯗꯗꯤ ꯈꯔ ꯑꯗꯨꯝ ꯑꯍꯣꯕꯁꯦ ꯃꯌꯥꯝ ꯂꯩꯕ ꯍꯥꯏꯇꯥꯔꯦ꯫ ꯍꯣꯏ, ꯍꯣꯏ꯫ ꯈꯨꯗꯝ ꯑꯣꯏꯅ ꯃꯅꯤꯄꯨꯔꯗ ꯆꯪꯁꯤꯜꯂꯒ ꯂꯩꯔꯤꯕ, ꯑꯗꯩ ꯑꯁꯥꯝꯗ ꯆꯪꯁꯤꯜꯂ ꯂꯩꯔꯤꯁꯦ, ꯑꯁꯥꯝꯒꯤ ꯂꯣꯋꯔ ꯑꯁꯥꯝꯁꯤ ꯑꯩꯈꯣꯏꯒꯤ ꯃꯤꯇꯣꯞ ꯃꯌꯥꯝ ꯑꯃꯅ ꯆꯪꯁꯤꯜꯂꯒ ꯕꯔꯥꯛ ꯚꯦꯂꯤꯒꯤ ꯂꯩꯔꯤꯕ ꯃꯐꯝꯁꯤꯡꯁꯤ ꯑꯩꯈꯣꯏꯒꯤ ꯃꯤꯇꯣꯞꯁꯤꯡ, ꯐꯣꯔꯦꯅꯔ ꯃꯌꯥꯝ ꯆꯪꯉ ꯍꯧꯖꯤꯛ ꯃꯣꯏꯅ ꯃꯦꯖꯣꯔꯤꯇꯤꯒ ꯑꯣꯏꯈꯠꯈ꯭ꯔꯕꯅꯤ꯫ ꯁꯤꯃ ꯂꯩꯔꯦ꯫ ꯑꯗꯒꯤ NRCꯁꯤ ꯑꯁꯥꯝꯒꯤ ꯏꯁꯨꯁꯤꯒꯤ ꯏꯔꯥꯡꯁꯤꯅ ꯑꯁꯥꯝꯗ ꯌꯥꯝꯅ ꯆꯥꯎꯕ ꯁꯥꯊꯤꯕ ꯃꯈꯜꯒꯤ ꯏꯂꯤꯒꯦꯜ ꯏꯟꯐ꯭ꯂꯛꯁ ꯃꯌꯥꯝ ꯑꯃ ꯆꯪꯁꯤꯜꯂꯛꯇꯅ, ꯑꯗꯨꯒ ꯏꯂꯤꯒꯦꯜ ꯏꯃꯤꯒ꯭ꯔꯦꯟꯠꯁ ꯃꯌꯥꯝꯁꯤꯅ ꯑꯁꯥꯝꯒꯤ ꯑꯣꯏꯕ ꯍꯥꯟꯅꯒꯤ ꯗꯦꯃꯣꯒ꯭ꯔꯥꯐꯤꯛ ꯕꯦꯂꯦꯟꯁꯇꯨ ꯊꯨꯒꯥꯏꯔꯒ ꯑꯦꯝꯕꯦꯂꯦꯟꯁ ꯑꯣꯏꯕ ꯊꯣꯛꯍꯟꯈ꯭ꯔꯕ ꯃꯇꯨꯡꯗ ꯑꯁꯥꯝꯗ ꯏꯍꯧꯁꯦ ꯂꯥꯛꯄꯗꯒꯤ ꯁꯤꯒꯤ NRC ꯆꯠꯅꯒꯗꯕꯅꯤ ꯍꯥꯏꯕ ꯋꯥꯐꯝꯁꯤ ꯂꯥꯛꯈ꯭ꯔꯦ꯫ ꯑꯗꯒꯤ ꯑꯁꯥꯝ ꯑꯦꯀꯣꯔꯠ ꯂꯥꯛꯈ꯭ꯔꯦ꯫ ꯑꯗ ꯁꯨꯃꯥꯏꯅ ꯂꯥꯛꯄꯗꯒꯤ ꯁꯤꯒꯤ NRCꯁꯤ ꯆꯠꯅꯅꯕ ꯍꯣꯠꯅꯕꯗ ꯑꯩꯈꯣꯏꯒꯤ ꯊꯕꯛ ꯇꯧꯕ ꯃꯇꯝꯗ NRCꯒꯤ ꯃꯤꯇꯣꯞ ꯈꯟꯗꯣꯛꯅꯕꯒꯤ ꯊꯕꯛ ꯇꯧꯕꯗ ꯑꯁꯣꯏꯕ ꯃꯌꯥꯝ ꯑꯃ ꯊꯦꯡꯅꯗꯅ ꯍꯧꯖꯤꯛꯐꯥꯎ ꯂꯣꯏꯁꯤꯟꯕ ꯉꯝꯗ ꯂꯩꯔꯤꯕ ꯑꯁꯥꯝꯒꯤꯁꯦ꯫ ꯈꯨꯗꯝ ꯑꯣꯏꯅ ꯏꯟꯗꯤꯖꯤꯅꯁ ꯄꯤꯄꯜ ꯃꯌꯥꯝ ꯂꯩꯔꯤꯕ ꯑꯩꯈꯣꯏꯒꯤ ꯑꯁꯥꯝꯗ ꯃꯤꯇꯣꯞꯅꯤ ꯍꯥꯏꯅ ꯈꯟꯗꯣꯛꯄꯗ ꯏꯟꯗꯤꯖꯤꯅꯁ ꯄꯤꯄꯜ ꯃꯌꯥꯝ ꯑꯃ ꯌꯥꯎꯔꯦ ꯍꯥꯏꯕꯒꯤ ꯄꯥꯎ ꯑꯃ ꯃꯃꯥꯡꯗ ꯂꯩꯈꯤꯑꯕ꯫ ꯑꯗ ꯍꯥꯏꯗꯤ ꯃꯣꯏꯒꯤ ꯇꯧꯔꯤꯕ ꯁꯤꯁꯇꯦꯝꯗꯣ ꯁꯣꯏꯕ, ꯃꯦꯀꯥꯅꯤꯖꯝꯗꯣ ꯈꯔ ꯂꯥꯟꯅ ꯇꯧꯕꯗꯒꯤ ꯀꯩꯅꯣꯁꯤ ꯑꯩꯈꯣꯏꯅ ꯑꯆꯨꯝꯕ ꯊꯕꯛꯇꯨ ꯇꯧꯕ ꯉꯝꯗꯕꯗꯒꯤ ꯉꯁꯤꯒꯤ ꯊꯕꯛꯁꯦ ꯃꯥꯏ ꯄꯥꯛꯈꯤꯗꯦꯕ꯫ ꯁꯨꯃꯥꯏꯅ ꯇꯧꯗꯅ ꯑꯃꯤꯠ ꯁꯥꯍꯅ ꯍꯟꯗꯛ ꯍꯥꯏꯔꯛꯏꯕ ꯆꯍꯤ 5ꯒꯤ ꯃꯅꯨꯡꯗ ꯏꯂꯤꯒꯦꯜ ꯏꯃꯤꯒ꯭ꯔꯦꯟꯠꯁꯤꯡ ꯑꯗꯨꯒ ꯃꯤꯇꯣꯞꯁꯤꯡ ꯈꯟꯗꯣꯛꯑꯒ NRC ꯆꯠꯅꯍꯜꯂꯒ ꯃꯤꯇꯣꯞꯁꯤꯡꯁꯦ ꯈꯟꯗꯣꯛꯑꯒ ꯗꯤꯄꯣꯔꯠ ꯇꯧꯅꯤ ꯍꯥꯏꯕꯁꯦ ꯌꯥꯝ ꯐꯕ ꯈꯣꯡꯊꯥꯡ ꯑꯃꯗꯤ ꯑꯣꯏ꯫ ꯑꯗꯨꯝ ꯑꯣꯏꯅꯃꯛ ꯊꯕꯛ ꯑꯣꯏꯅ ꯇꯧꯕꯗ ꯈꯤꯇꯪ ꯐꯖꯅ ꯃꯃꯨꯠ ꯇꯥꯅ ꯊꯕꯛ ꯇꯧꯕ, ꯑꯗꯨꯒ ꯂꯣ ꯑꯦꯟꯐꯣꯔꯁꯃꯦꯟ ꯑꯦꯖꯦꯟꯁꯤꯁꯤꯡ ꯑꯗꯩꯗꯤ ꯀꯟꯁꯔꯟ ꯁ꯭ꯇꯦꯠ ꯒꯚꯔꯟꯃꯦꯟꯠꯁꯤꯡ ꯃꯁꯤꯗ ꯌꯥꯝ ꯐꯖꯅ ꯇꯥꯟꯅꯔꯒ, ꯅꯣꯔꯠ ꯏꯁꯁꯤꯗꯤ ꯃꯤꯇꯣꯞꯅ ꯌꯥꯝ ꯍꯦꯟꯖꯟꯅ ꯆꯪꯁꯤꯜꯂꯛꯑꯒ ꯂꯩꯔꯤꯕꯅꯤ꯫ ꯑꯗꯨꯅ ꯇ꯭ꯔꯤꯄꯨꯔꯥꯗꯗꯤ ꯑꯩꯈꯣꯏ ꯇ꯭ꯔꯤꯄꯨꯔꯤꯁꯤ ꯑꯣꯜꯃꯣꯁ ꯂꯩꯇ꯭ꯔꯕꯅꯤ꯫ ꯁꯨꯃꯥꯏꯅ ꯇꯧꯗꯅ ꯃꯤꯇꯣꯞꯁꯤꯡ ꯆꯪꯁꯤꯜꯂꯛꯄ ꯃꯌꯥꯝꯁꯦ ꯈꯟꯗꯣꯛꯑꯒ ꯐꯖꯅ ꯃꯐꯝ ꯆꯥꯅ ꯊꯝꯃꯒ ꯃꯗꯨ ꯐꯖꯅ ꯑꯥꯏꯗꯦꯟꯇꯤꯐꯥꯏ ꯇꯧꯔꯒ ꯗꯤꯄꯣꯔꯠ ꯇꯧꯒꯗꯕꯅꯤ꯫ ꯑꯗꯨ ꯅꯠꯇ꯭ꯔꯒꯗꯤ ꯆꯤꯟꯅ ꯍꯥꯏꯕꯅ ꯌꯥꯔꯣꯏ꯫ NRC ꯑꯁꯥꯝꯗ ꯐꯦꯜ ꯑꯣꯏꯗꯅ ꯍꯧꯖꯤꯛ ꯐꯨꯜꯂꯤ ꯏꯝꯄ꯭ꯂꯤꯃꯦꯟ ꯇꯧꯕ ꯉꯝꯗꯅ ꯂꯩ꯫ ꯑꯗꯨꯒ ꯂꯣꯏꯅꯅ ꯃꯅꯤꯄꯨꯔꯗꯁꯨ ꯆꯞ ꯃꯥꯟꯅꯅ ꯃꯤꯇꯣꯞ ꯃꯌꯥꯝ ꯆꯪꯁꯤꯜꯂ ꯂꯩ꯫ ꯁꯤ ꯃꯌꯥꯝꯁꯤ ꯌꯦꯡꯉꯀꯥꯟꯗ ꯊꯕꯛ ꯑꯣꯏꯅ ꯄꯥꯏꯈꯠꯄ, ꯆꯤꯟ ꯈꯛꯇꯅ ꯍꯥꯏꯕ ꯅꯠꯇꯕ, ꯊꯕꯛ ꯑꯣꯏꯅ ꯐꯖꯅ ꯄꯥꯏꯈꯠꯂꯒ ꯑꯩꯈꯣꯏꯒꯤ ꯃꯌꯥꯝꯒꯤ ꯑꯋꯥꯕ ꯃꯌꯥꯝꯁꯦ ꯀꯣꯛꯅꯕ ꯍꯣꯠꯅꯕꯒꯤ ꯇꯉꯥꯏ ꯐꯗꯕꯗꯨ ꯂꯩꯌꯦꯅ ꯑꯩ ꯁꯨꯃꯥꯏꯅ ꯊꯝꯖꯒꯦ꯫ ꯍꯣꯏ, ꯊꯥꯒꯠꯆꯔꯤ ꯑꯣꯖꯥ꯫